ꯅꯦꯁꯅꯦꯜ ꯗꯤꯕꯂꯞꯃꯦꯟ ꯄꯟꯆꯥꯌꯇꯤ ꯔꯥꯖ, ꯂꯝꯕꯤ ꯁꯦꯝꯕꯒꯤ, ꯂꯝꯕꯤꯒꯤ ꯁꯦꯝꯕ ꯁꯥꯕ ꯇꯧꯕꯒꯤ, ꯂꯝꯕꯤ ꯁꯦꯝꯕ ꯁꯥꯕ ꯇꯧꯕꯒꯤ ꯃꯤꯅꯤꯁꯇꯔꯁꯦ ꯍꯧꯖꯤꯛꯇꯤ ꯀꯩꯅꯣꯗ ꯄꯤꯁꯜꯂꯦ, ꯍꯥ? ꯑꯩꯈꯣꯏꯒꯤ ꯀꯩꯅꯣꯗ, ꯑꯩꯈꯣꯏꯒꯤ ꯗꯤꯄꯨꯇꯤ CM ꯑꯣꯏꯕꯤꯔꯤꯕ ꯅꯦꯝꯆꯥꯒꯗ ꯄꯤꯁꯜꯂꯦ꯫ ꯑꯗꯨꯅ ꯀꯨꯀꯤ ꯖꯣ ꯀꯥꯎꯟꯁꯤꯜꯅ ꯍꯧꯖꯤꯛ ꯑꯐꯣꯡꯕ ꯂꯦꯇꯔ ꯑꯃ ꯏꯔꯦ꯫ ꯀꯨꯀꯤꯁꯤꯡꯅ ꯇꯥꯕ ꯑꯦꯔꯤꯌꯥꯁꯤꯡꯁꯦ ꯇꯝꯄꯥꯛ ꯐꯥꯎꯔ ꯆꯠꯇ꯭ꯔꯒꯁꯨ, ꯆꯠꯇꯅꯕꯒꯤꯗꯃꯛꯇ ꯀꯨꯀꯤ ꯇꯥꯕ ꯑꯦꯔꯤꯌꯥꯁꯤꯡꯁꯦ ꯂꯝꯕꯤ ꯁꯦꯝꯅꯕ ꯁꯦꯝꯕꯤꯌꯨ ꯁꯥꯕꯤꯌꯨ ꯍꯥꯏꯅ ꯍꯧꯖꯤꯛꯁꯦ ꯀꯔꯤ ꯍꯥꯏꯅꯤ, ꯇꯧꯔꯦꯅ ꯍꯧꯖꯤꯛ ꯍꯥꯏꯔꯦ ꯅꯠꯇ꯭ꯔꯥ? ꯑꯗꯨ ꯇꯥꯔꯒꯗꯤ ꯃꯉꯣꯟꯗ ꯍꯟꯗꯛ ꯔꯨꯔꯦꯜ ꯗꯤꯕꯂꯞꯃꯦꯟ ꯄꯟꯆꯥꯌꯇꯤ ꯔꯥꯖꯀꯤ ꯃꯤꯅꯤꯁꯇꯔ ꯄꯤꯁꯜꯂꯤꯁꯦ, ꯍꯥꯟꯅꯒꯤ ꯃꯣꯏꯒꯤ ꯇꯥꯏꯒꯔ ꯍꯥꯏꯕ꯭ꯔꯥ, ꯖꯔꯃꯟ ꯍꯥꯏꯕ꯭ꯔꯥ, ꯂꯥꯏꯑꯣꯟ ꯍꯥꯏꯕ꯭ꯔꯥ, ꯀꯦꯠ ꯍꯥꯏꯕ꯭ꯔꯥ, ꯗꯣꯒ ꯍꯥꯏꯕ꯭ꯔꯥ, ꯑꯗꯩ ꯄꯤꯒ ꯍꯥꯏꯕ꯭ꯔꯥ ꯀꯩꯅꯣ, ꯃꯣꯏꯒꯤ ꯑꯃ ꯂꯝꯕꯤ ꯃꯌꯥꯝ ꯑꯃ ꯃꯃꯤꯡ ꯊꯣꯛꯂꯛꯈꯤꯗꯥꯏꯅꯦ? ꯑꯗꯨ ꯍꯟꯗꯛ ꯃꯤꯅꯤꯁꯇꯔꯁꯦ ꯅꯉꯣꯟꯗ ꯄꯤꯁꯜꯂꯒꯦ, ꯑꯦꯄ꯭ꯔꯨꯚꯦꯜ ꯂꯧꯍꯧꯔꯣ, ꯅꯨꯡꯉꯥꯏꯍꯧꯔꯣ, ꯌꯥꯏꯐꯍꯧꯔꯣ, ꯅꯣꯏ ꯁꯦꯝꯍꯧꯔꯣ, ꯑꯌꯥꯕ ꯄꯤꯊꯣꯛꯑꯝꯃꯣ ꯍꯥꯏꯕꯒꯤ ꯃꯑꯣꯡꯗ ꯄꯤꯁꯜꯂꯕ꯭ꯔꯥ ꯀꯣꯏꯁꯟ ꯑꯩꯈꯣꯏ ꯍꯪꯕ ꯂꯥꯛꯈ꯭ꯔꯦꯕꯀꯣ꯫ ꯑꯗꯨꯅ ꯍꯧꯖꯤꯛ ꯂꯩꯔꯤꯕ ꯉꯁꯥꯏꯒꯤ ꯀꯩꯅꯣ ꯍꯥꯏꯖꯕꯗꯣ, ꯑꯩꯈꯣꯏꯒꯤ ꯀꯦꯃꯤꯌꯣ ꯍꯥꯎꯁꯤꯡꯅ ꯀꯔꯣꯔ 167ꯅꯤꯀꯣ꯫ ꯀꯔꯣꯔ 167ꯁꯤ ꯑꯩꯈꯣꯏ ꯄꯤꯕꯤꯌꯨ ꯍꯥꯏꯅ ꯑꯩꯈꯣꯏ ꯑꯣꯅꯔꯦꯕꯜ ꯄ꯭ꯔꯥꯏꯝ ꯃꯤꯅꯤꯁꯇꯔꯗ ꯆꯤꯊꯤ ꯏꯔꯝꯕꯒꯤ ꯑꯩꯈꯣꯏ ꯄꯥꯎ ꯑꯁꯤ ꯐꯪꯉꯦ꯫ ꯑꯗꯨ ꯁꯥꯏꯀꯨꯜꯗ ꯂꯩꯕ ꯌꯨꯝ 100ꯃꯨꯛ ꯃꯩ ꯊꯥꯈꯤ ꯀꯥꯏꯅ ꯃꯥꯁꯤ ꯀꯣꯔꯠꯇ ꯐꯣꯡꯉꯦ ꯍꯥꯏꯔꯦꯀꯣ꯫ ꯑꯗꯨ ꯇꯥꯔꯒꯗꯤ ꯃꯤ ꯃꯆꯥꯒꯤꯗꯤ, ꯃꯤ ꯃꯆꯥꯁꯤꯡꯁꯤꯗꯤ ꯇꯉꯥꯏ ꯐꯗꯅ ꯑꯣꯖꯥ ꯔꯥꯀꯦꯁꯣꯔ, MLAꯅ ꯐꯥꯎꯕꯗ ꯃꯣꯏꯒꯤ ꯀꯔꯣꯔ ꯀꯔꯣꯔ ꯄꯤꯔꯒ ꯃꯣꯏꯒꯤ ꯅꯨꯡꯉꯥꯏꯅꯕ ꯁꯤꯟꯕꯒꯤ ꯂꯝꯕꯤ ꯑꯃ ꯂꯩꯔꯤꯕꯀꯣ꯫ ꯑꯩꯈꯣꯏꯒꯤꯅ ꯁꯣꯝ ꯅꯥꯀꯟꯗ ꯉꯁꯥꯏꯒꯤ ꯀꯌꯥꯅꯣ, PMJYꯒꯤ ꯃꯥꯒꯤ ꯁꯣꯝꯅ ꯍꯥꯎꯁꯤꯡꯒꯤ ꯁ꯭ꯀꯤꯝꯒꯤ ꯑꯣꯏꯅ ꯂꯨꯄꯥ ꯂꯥꯈ 1 30,000 ꯑꯃꯗꯤ ꯁ꯭ꯇꯦꯠ ꯍꯣꯝ ꯗꯤꯄꯥꯔꯠꯃꯦꯟꯅ ꯂꯥꯈ 1 70,000, ꯄꯨꯟꯅ ꯂꯨꯄꯥ ꯂꯥꯈ 3 ꯀꯣ ꯄꯤꯅꯕ ꯂꯩꯉꯥꯛꯀꯤ ꯊꯧꯔꯥꯡ ꯌꯥꯅꯤꯡꯗꯕ ꯎꯠꯇꯨꯅ ꯍꯥꯏꯔꯦ, ꯂꯨꯄꯥ ꯂꯥꯈ 3 ꯄꯤꯅꯤ ꯍꯥꯏꯔꯦ ꯁꯤꯗꯀꯣ꯫ ꯂꯨꯄꯥ ꯂꯥꯈ 3 ꯄꯤꯕꯁꯤꯗ ꯑꯍꯥꯟꯕ ꯐꯦꯖꯀꯤ ꯑꯣꯏꯅ ꯀꯌꯥꯅꯣ ꯄꯤꯔꯛꯏꯁꯦ ꯈꯪꯗ꯭ꯔꯦ꯫ ꯑꯄꯨꯟꯕ ꯁꯦꯟꯐꯝ ꯂꯨꯄꯥ ꯂꯥꯈ 28ꯒꯤ ꯁꯦꯟꯐꯝ ꯑꯗꯨ ꯍꯟꯗꯣꯛꯂꯒꯅ ꯍꯥꯏ ꯄꯜꯂꯦ ꯁꯤꯗꯀꯣ꯫ ꯂꯨꯄꯥ ꯂꯥꯈ 28 ꯍꯟꯗꯣꯛꯑꯦ ꯍꯥꯏꯔꯦ꯫ ꯑꯁꯤ IDPꯁꯤꯡꯅ ꯊꯦꯡꯅꯔꯝꯒꯗꯕ ꯃꯥꯒꯤ ꯊꯃꯣꯏꯒꯤ ꯑꯋꯥꯕꯁꯤꯗꯤ, ꯀꯩꯅꯣ, ꯑꯣꯖꯥ ꯔꯥꯀꯦꯁꯣꯔ, ꯑꯋꯥꯕꯁꯤꯗꯤ ꯑꯋꯥꯕꯗꯅ ꯈꯪꯉꯤ ꯀꯣ꯫ ꯃꯩ ꯆꯥꯛꯄ ꯃꯤꯅ ꯃꯩ ꯆꯥꯛꯄꯒꯤ ꯑꯋꯥꯕ ꯈꯪꯉꯤ, ꯑꯣꯖꯥ ꯔꯥꯀꯦꯁꯣꯔ ꯀꯣ꯫ ꯂꯩꯔꯤꯕ MLA ꯃꯟꯇ꯭ꯔꯤ ꯃꯌꯥꯝꯁꯤꯡꯁꯦ ꯃꯥꯒꯤ ꯏꯃꯨꯡ ꯃꯅꯨꯡꯗ ꯃꯩ ꯆꯥꯛꯄ ꯌꯥꯎꯗꯦ, ꯃꯥꯒꯤ ꯏꯃꯨꯡ ꯃꯅꯨꯡꯗ IDP ꯑꯣꯏꯅ ꯌꯥꯎꯕ ꯌꯥꯎꯗꯦ, ꯃꯥꯒꯤ ꯅꯨꯄꯤ ꯑꯉꯥꯡ ꯃꯥꯡꯗꯦ, ꯃꯥꯒꯤ ꯃꯆꯥ ꯃꯁꯨ ꯃꯥꯡꯗꯦ ꯀꯣ꯫ ꯍꯧꯖꯤꯛ ꯑꯥꯔꯃꯤ ꯀꯦꯝꯄꯁꯇꯒꯤ ꯃꯥꯡꯈꯤꯕ ꯀꯃꯜ ꯕꯥꯕꯨ ꯀꯣ, then ꯃꯥꯒꯤ ꯅꯨꯄꯤ, ꯅꯨꯡꯁꯤꯅꯕ ꯅꯨꯄꯤ ꯎꯅ ꯆꯠꯄꯗ ꯃꯥꯡꯈꯤꯕ, ꯁꯤꯈꯤꯕ ꯑꯩꯈꯣꯏꯒꯤ ꯏꯅꯥꯎ ꯀꯩꯅꯣ, ꯔꯤꯁꯤꯀꯥꯟꯇ꯫ ꯔꯤꯁꯤꯀꯥꯟꯇ, ꯑꯗ ꯑꯇꯣꯞꯄ ꯑꯩꯈꯣꯏꯒꯤ ꯏꯅꯥꯎ ꯍꯦꯃꯥꯖꯤꯠ ꯑꯃꯗꯤ ꯅꯤꯡꯊꯣꯏꯉꯥꯟꯕꯤ, ꯑꯇꯣꯞ ꯑꯇꯣꯞꯄ ꯃꯥꯡꯈ꯭ꯔꯤꯕ ꯃꯌꯥꯝꯁꯤꯡꯁꯤꯒꯤ ꯃꯥꯒꯤ ꯏꯃꯨꯡꯅ, ꯏꯃꯨꯡꯗꯨꯒꯤ ꯃꯤꯁꯤꯡꯗꯨꯗꯅ ꯃꯥꯒꯤ ꯏꯃꯨꯡꯗꯨꯒꯤ ꯃꯩꯆꯥꯛ ꯈꯪꯒꯅꯦꯕ, ꯀꯩꯅꯣ, ꯑꯣꯖꯥ ꯔꯥꯀꯦꯁꯣꯔ ꯀꯣ꯫ ꯑꯗꯨꯅ ꯑꯗꯨꯒꯨꯝꯕ ꯃꯩꯆꯥꯛ ꯈꯪꯗꯕ ꯀꯥꯡꯕꯨꯁꯤꯡꯁꯤꯅꯗꯤ IDPꯗ ꯂꯩꯕ ꯃꯤꯑꯣꯏꯕꯁꯤꯡꯒꯤ ꯑꯋꯥꯕꯁꯤꯡꯒꯤ ꯃꯩꯆꯥꯛꯁꯤ ꯈꯪꯕ ꯉꯝꯃꯣꯏꯕꯀꯣ꯫ ꯑꯗꯨꯅ ꯃꯣꯏꯒꯤ IDPꯁꯤꯡꯒꯤ ꯑꯋꯥꯕꯁꯦ ꯃꯩꯆꯥꯛ ꯈꯪꯅꯤ ꯍꯥꯏꯇꯥꯔꯒꯗꯤ ꯉꯁꯥꯏ ꯍꯥꯏꯕꯤꯈꯤꯕ ꯃꯌꯥꯝꯁꯤꯡꯗꯣ, ꯑꯉꯝ ꯑꯊꯧ ꯃꯌꯥꯝꯁꯤꯡꯒꯤ ꯃꯆꯥ ꯃꯁꯨ ꯑꯃꯨꯛꯇꯪ ꯃꯥꯡꯕ꯭ꯔꯥ, ꯇꯥꯕ꯭ꯔꯥ, ꯆꯠꯄ꯭ꯔꯥ ꯑꯃ ꯇꯧꯅꯕꯤꯔꯣꯕ, ꯌꯦꯡꯉꯁꯦꯕꯀꯣ꯫ ꯃꯗꯨ ꯊꯣꯛꯂꯛꯄ ꯑꯋꯥꯕꯗꯣ ꯑꯗꯣ ꯃꯣꯏ ꯈꯪꯒꯅꯦꯕ ꯑꯋꯥꯕꯁꯤ, ꯅꯠꯇ꯭ꯔꯥ? ꯃꯥꯡꯍꯟꯅꯤꯡꯕ ꯋꯥ ꯅꯠꯇꯦ ꯑꯩꯈꯣꯏ ꯍꯥꯏꯁꯤ ꯄꯣꯠꯁꯦ꯫ IDPꯁꯤꯡꯒꯤ ꯊꯃꯣꯏꯗ ꯆꯥꯛꯑꯒ ꯂꯩꯔꯤꯕ ꯀꯣ, ꯍꯧꯖꯤꯛ ꯅꯣꯔꯃꯦꯜꯂꯤ ꯏꯆꯝ ꯆꯝꯅ ꯍꯤꯡꯕ ꯄꯨꯟꯁꯤ ꯃꯍꯤꯡ ꯑꯃꯗ ꯐꯥꯎꯕꯗ, ꯑꯣꯖꯥ ꯔꯥꯀꯦꯁꯣꯔ, ꯂꯨꯄꯥ 100 ꯄꯥꯏꯕ ꯀꯅꯥꯗ, ꯂꯨꯄꯥ 200 ꯄꯥꯏꯕ ꯀꯅꯥꯗ, ꯃꯆꯥ ꯃꯁꯨ ꯑꯃꯅ, ꯏꯃꯨꯡ ꯃꯅꯨꯡ ꯑꯃꯅ, ꯑꯉꯥꯡꯒꯤ ꯇꯣꯛꯈ꯭ꯔꯣ, ꯑꯍꯟ ꯈꯣꯏ ꯐꯥꯎꯕꯗ ꯉꯥꯏꯍꯥꯛ ꯗꯦ ꯇꯥꯏꯝꯗ ꯆꯥꯛ ꯆꯥꯈꯣꯝ ꯆꯥꯔꯒ ꯗꯦ ꯇꯥꯏꯝꯗ ꯀꯩꯅꯣꯝ ꯆꯥꯅꯤꯡꯉꯛꯄ ꯌꯥꯎꯔꯤ, ꯀꯩꯅꯣꯝ ꯊꯛꯅꯤꯡꯉꯛꯄ ꯌꯥꯎꯔꯤ, ꯋꯥꯔꯤꯅꯤꯀꯣ, ꯀꯩꯅꯣꯝ ꯂꯩꯅꯤꯡꯉꯛꯄ ꯌꯥꯎꯔꯤ꯫ ꯂꯨꯄꯥ 100, 200 ꯀꯩꯁꯨ ꯅꯠꯇ꯭ꯔꯦꯕꯀꯣ꯫ ꯍꯟꯗꯛ ꯃꯣꯏ IDPꯁꯤꯡꯁꯤꯗ ꯊꯦꯡꯅꯔꯝꯒꯗꯕ ꯑꯋꯥꯕꯁꯦ, ꯃꯃꯥ ꯃꯄꯥ ꯑꯌꯥꯝꯕꯗꯤ ꯆꯔꯥ ꯍꯦꯟꯗꯅ ꯀꯣ, ꯏꯁꯤꯡ ꯈꯤꯇꯪ ꯊꯛꯑꯀꯥꯟꯗ ꯈꯥꯡꯕ ꯑꯗꯨꯒꯨꯝꯕ ꯃꯩꯆꯥꯛ ꯃꯌꯥꯝ ꯂꯩꯔꯝꯃꯅꯦꯕ, ꯑꯣꯖꯥ ꯔꯥꯀꯦꯁꯣꯔ ꯀꯣ꯫ ꯃꯆꯥ ꯃꯁꯨꯁꯤꯡꯗꯨꯒꯤ ꯕꯤꯁꯀꯨꯠ ꯑꯃ ꯂꯩꯅꯕ, ꯆꯣꯀ꯭ꯂꯦꯠ ꯑꯃ ꯂꯩꯅꯅꯕ, ꯅꯠꯇ꯭ꯔꯒꯅ ꯑꯅꯥ ꯑꯌꯦꯛ ꯌꯥꯎꯔꯛꯄ ꯃꯇꯝꯗ ꯀꯣ, ꯀꯩꯅꯣꯝꯃ ꯇꯧꯅꯕ ꯍꯣꯠꯅꯕ ꯃꯇꯝꯗ ꯉꯁꯥꯏꯒꯤ, ꯀꯩ ꯍꯥꯏꯅꯤ, ꯃꯃꯥ ꯃꯄꯥ ꯑꯣꯏꯕꯁꯤꯡ ꯑꯌꯥꯝꯕꯁꯤꯗꯤ, ꯑꯣꯖꯥ ꯔꯥꯀꯦꯁꯣꯔ, ꯆꯔꯥ ꯍꯦꯟꯕ ꯀꯣꯛꯊꯣꯡ ꯑꯃ ꯀꯣ, ꯑꯋꯥꯕ ꯈꯣꯡꯐꯥꯡ ꯀꯣꯛꯊꯣꯡ ꯑꯃ, ꯏꯁꯤꯡ ꯈꯤꯇꯪ ꯊꯛꯑꯒ ꯂꯦꯟꯕ ꯀꯣꯛꯊꯣꯡ ꯑꯃ, ꯃꯁꯤꯡ ꯊꯤꯉꯝꯗꯅ ꯌꯥꯎꯔꯝꯃꯅꯤ ꯍꯥꯏꯇꯥꯔꯦ, ꯄ꯭ꯔꯃꯥꯅꯤꯀꯣ꯫ ꯑꯁꯤꯒꯨꯝꯕ ꯑꯋꯥꯕ ꯈꯥꯡꯉꯤꯕ ꯃꯌꯥꯝꯁꯤꯅ, ꯇꯥꯟꯖꯥ ꯆꯥꯗꯅ ꯉꯁꯥꯏꯒꯤ ꯀꯔꯤ ꯍꯥꯏꯅꯤ, ꯍꯩꯔꯥꯡꯉꯩꯗ ꯖꯨꯔꯥꯡꯕ ꯍꯥꯏꯅ ꯉꯁꯥꯏꯒꯤ ꯇꯥꯟꯖꯥ ꯆꯥꯗꯅ ꯃꯊꯣꯡ ꯈꯪꯗꯅ ꯍꯦꯛꯇ ꯇꯧꯁꯤꯟꯕꯁꯤ ꯁꯤ ꯐꯕ꯭ꯔꯥ ꯁꯤꯅꯤꯗ꯫ ꯗꯦꯟ ꯑꯃꯅ, ꯍꯧꯖꯤꯛ ꯂꯩꯔꯤꯕ IDPꯁꯤꯡꯁꯤꯒꯤ ꯑꯅꯥ ꯂꯥꯌꯦꯡ ꯂꯥꯛꯄ ꯃꯇꯝꯗ, ꯑꯅꯥꯕ ꯊꯣꯛꯂꯛꯄ ꯃꯇꯝꯗ, ꯑꯗꯒꯤ ꯑꯅꯥ ꯑꯌꯦꯛ ꯌꯥꯎꯔꯛꯄ ꯃꯇꯝꯗ, ꯃꯣꯏꯅ ꯄꯤꯔꯤꯕ ꯒꯣꯔꯃꯦꯟꯒꯤ ꯂꯩꯔꯤꯕ ꯄ꯭ꯔꯥꯏꯝ ꯃꯤꯅꯤꯁꯇꯔ ꯍꯛꯁꯦꯜ ꯀꯥꯔꯗ ꯑꯣꯏꯔꯣ, ꯆꯤꯐ ꯃꯤꯅꯤꯁꯇꯔ ꯍꯛꯁꯦꯜ ꯀꯥꯔꯗ ꯑꯣꯏꯔꯣ, ꯃꯁꯤ ꯄꯣꯠꯁꯛꯁꯦ ꯁꯤꯗꯒꯤ ꯂꯨꯄꯥ ꯂꯥꯈ 1 ꯑꯣꯔ 2 ꯗꯔꯀꯥꯔ ꯂꯩ ꯄꯣꯠꯇꯣ ꯆꯤꯡꯉꯒ ꯁꯤꯖꯤꯟꯅꯕ ꯌꯥꯕꯒꯤ ꯇꯣꯉꯥꯟꯕ ꯁ꯭ꯄꯦꯁꯦꯜ ꯄꯦꯀꯦꯖ ꯑꯣꯏꯅ ꯂꯩꯔꯤꯕ IDPꯁꯤꯡꯗ ꯄꯤꯕ꯭ꯔꯁꯨ ꯄꯤꯗꯦ꯫ ꯍꯣꯁꯄꯤꯇꯥꯜ ꯆꯠꯂꯅꯤ, ꯍꯛꯁꯦꯜ ꯀꯥꯔꯗ ꯄꯨꯔ ꯆꯠꯂꯅꯤ꯫ ꯍꯛꯁꯦꯜ ꯀꯥꯔꯗꯁꯤꯡꯁꯦ ꯑꯃꯨꯛ ꯒꯣꯔꯃꯦꯟꯒꯤ ꯍꯣꯁꯄꯤꯇꯥꯜꯁꯤꯡ ꯅꯠꯇ꯭ꯔꯒ ꯄ꯭ꯔꯥꯏꯚꯦꯠ ꯍꯣꯁꯄꯤꯇꯥꯜꯁꯤꯡꯅ ꯍꯥꯏꯔꯅꯤ꯫ ꯃꯣꯏꯒꯤ ꯆꯤꯡꯕ ꯌꯥꯕ ꯂꯤꯃꯤꯇꯦꯁꯟ ꯑꯃ ꯂꯩꯔꯅꯤ꯫ ꯂꯨꯄꯥ 20,000ꯗ ꯌꯥꯔꯣꯏ, 30ꯗ ꯌꯥꯔꯣꯏ, 40ꯗ ꯌꯥꯔꯣꯏ, 50ꯗ ꯌꯥꯔꯣꯏ ꯍꯥꯏꯔꯅꯤ, ꯅꯠꯇ꯭ꯔꯣ? ꯁꯨꯝ ꯂꯥꯌꯦꯡꯕꯗ ꯂꯨꯄꯥ ꯂꯥꯈ 2 ꯆꯪꯉꯛꯑꯅꯤ, ꯅꯠꯇ꯭ꯔꯣ? ꯂꯨꯄꯥ 30,000, 40 ꯐꯪꯕ ꯕꯦꯅꯤꯐꯤꯠꯇꯨꯗꯒꯤ ꯂꯨꯄꯥ ꯂꯥꯈ 2-3 ꯆꯪꯕ ꯄꯣꯠꯇꯣ ꯐꯪꯅꯕ ꯍꯣꯠꯅꯕ, ꯂꯧꯅꯕ ꯍꯣꯠꯅꯕ ꯃꯇꯝꯗ ꯊꯪꯅꯕ ꯃꯔꯤ ꯃꯇꯥ ꯑꯃꯗꯒꯤ ꯑꯃꯗꯒꯤ ꯄꯨꯔꯦ ꯇꯧꯔꯦꯀꯣ꯫ ꯃꯤꯒꯤ, ꯑꯣꯖꯥ ꯔꯥꯀꯦꯁꯣꯔ, ꯌꯥꯝ ꯍꯥꯏꯅꯤꯡꯗꯦ, ꯌꯥꯝ ꯍꯥꯏꯅꯤꯡꯗꯦ꯫ ꯁꯤꯒꯨꯝꯕ ꯑꯋꯥꯕ ꯃꯌꯥꯝꯁꯦ ꯉꯁꯤ ꯂꯩꯕ ꯂꯩꯉꯥꯛꯁꯤꯅ ꯂꯣꯏꯅꯃꯛ ꯍꯦꯛꯇ ꯁꯦꯝꯕꯤꯔꯣ ꯁꯥꯕꯤꯔꯣ ꯍꯥꯏꯕꯗꯤ ꯅꯠꯇꯦ꯫ ꯒꯣꯔꯃꯦꯟꯅ ꯄꯤꯔꯤꯕ ꯁ꯭ꯀꯤꯝ ꯂꯨꯄꯥ ꯂꯥꯈ 5ꯒꯤ ꯄ꯭ꯔꯥꯏꯝ ꯃꯤꯅꯤꯁꯇꯔ ꯍꯛꯁꯦꯜ ꯀꯥꯔꯗ ꯐꯥꯎꯕꯗꯤ ꯁ꯭ꯄꯦꯁꯦꯜ ꯑꯣꯏꯅ IDPꯁꯤꯡꯒꯤ ꯑꯣꯏꯅꯗꯤ ꯃꯣꯏꯗ ꯑꯦꯅꯤ ꯂꯥꯌꯦꯡꯕ ꯃꯇꯝꯗ ꯂꯨꯄꯥ ꯂꯥꯈ 2 ꯆꯪꯒꯦꯔꯥ, 3 ꯆꯪꯒꯦꯔꯥ, 4 ꯆꯪꯒꯦꯔꯥ, 5 ꯆꯪꯒꯦꯔꯥ, ꯁꯤꯗ ꯀꯥꯔꯗꯁꯤ ꯌꯥꯎꯔꯤ ꯄꯩꯁꯥꯁꯦ, ꯁꯤ ꯂꯣꯏꯅ ꯆꯤꯡꯕ ꯌꯥꯅꯤ ꯍꯥꯏꯕꯒꯤ ꯑꯌꯥꯕꯗꯨ ꯄꯤꯊꯣꯛꯄꯤꯌꯨꯅ, ꯑꯣꯖꯥ ꯔꯥꯀꯦꯁꯣꯔ ꯀꯣ꯫ ꯑꯗꯨꯗꯤ ꯃꯣꯏꯁꯨ ꯍꯔꯥꯎꯖꯅꯤ꯫ ꯑꯗꯨꯅ ꯍꯤꯔꯝ ꯈꯨꯗꯤꯡꯃꯛꯇ ꯌꯥꯝ ꯅꯨꯡꯉꯥꯏꯇꯦ꯫ ꯑꯗꯨꯅ ꯂꯩꯔꯤꯁꯦ IDPꯒꯤ ꯑꯋꯥꯕꯁꯤꯗꯤ, ꯑꯣꯖꯥ ꯔꯥꯀꯦꯁꯣꯔ, IDPꯒꯤ ꯑꯋꯥꯕꯁꯤꯗꯤ ꯑꯩꯈꯣꯏ ꯆꯤꯟꯅ ꯍꯥꯏꯕ ꯌꯥꯔꯣꯏ ꯀꯣ꯫ ꯆꯤꯟꯅ ꯍꯥꯏꯕ ꯌꯥꯔꯣꯏ꯫ ꯊꯃꯣꯏ, ꯃꯁꯤꯗꯤ ꯑꯩꯅ ꯉꯥꯡꯕꯅꯁꯨ ꯁꯤꯗꯤ ꯌꯧꯁꯤꯟꯕ ꯉꯝꯃꯣꯏꯀꯣ꯫ ꯑꯩ ꯍꯥꯏꯖꯔꯤꯁꯦ, ꯃꯤ ꯑꯃꯒꯤ ꯑꯋꯥꯕ, ꯃꯤ ꯑꯃꯒꯤ ꯑꯋꯥꯕ ꯏꯅꯥꯛ ꯈꯨꯟꯕ 10ꯅ ꯁꯧꯒꯠꯄꯗ ꯑꯩꯈꯣꯏ ꯉꯝꯗꯦ ꯍꯥꯏꯔꯤꯅꯤꯀꯣ꯫ ꯏꯅꯥꯛ ꯈꯨꯟꯕ 10ꯅ ꯂꯥꯏꯔꯕ ꯑꯃ ꯅꯨꯡꯉꯥꯏꯍꯟꯒꯦ ꯍꯥꯏꯕꯗ ꯑꯩꯈꯣꯏ ꯉꯝꯗꯦ ꯍꯥꯏꯅꯔꯤꯅꯤ ꯄ꯭ꯔꯃꯥꯅꯤꯀꯣ꯫ ꯑꯗꯨꯅ ꯃꯁꯤꯡ ꯊꯤꯉꯝꯗ꯭ꯔꯕ IDPꯁꯤꯡꯒꯤ ꯑꯋꯥꯕꯁꯦ, ꯃꯁꯤ ꯀꯅꯥꯅ, ꯑꯩꯈꯣꯏ ꯄ꯭ꯔꯖꯥ ꯃꯌꯥꯝꯅ ꯈꯥꯏꯅꯔꯒ ꯄꯤꯕ, ꯄ꯭ꯔꯖꯥ ꯃꯌꯥꯝꯅ ꯈꯥꯏꯅꯔꯒ ꯇꯧꯕ ꯍꯥꯏꯁꯦ, ꯁꯤ ꯀꯌꯥꯝ ꯀꯨꯏꯅ ꯇꯧ ꯉꯝꯗꯣꯏꯅꯣ? ꯂꯩꯉꯥꯛꯁꯤꯅ ꯃꯑꯣꯡ ꯃꯔꯤꯟ ꯇꯥꯕ, ꯃꯑꯣꯡ ꯃꯔꯤꯟ ꯇꯥꯅ ꯍꯤꯡꯅꯅꯕ ꯂꯝꯕꯤ ꯑꯩꯈꯣꯏ ꯁꯦꯝꯕ ꯆꯪꯉꯤ꯫ ꯇꯧꯕꯤꯗꯦ ꯍꯥꯏꯕ ꯅꯠꯇꯦꯀꯣ, ꯇꯧꯕꯤꯗꯦ ꯍꯥꯏꯕ ꯅꯠꯇꯦ꯫ ꯉꯁꯥꯏꯒꯤ ꯑꯦꯔꯤꯌꯥꯁꯤꯗꯩꯗ IDPꯁꯤꯡꯒꯤ ꯑꯋꯥꯕꯁꯦ ꯊꯃꯣꯏ ꯁꯦꯡꯅ ꯎꯕꯤꯕ ꯑꯃ ꯆꯪꯉꯤ ꯍꯥꯏꯕꯅꯤꯗ, ꯑꯣꯖꯥ ꯔꯥꯀꯦꯁꯣꯔꯀꯣ꯫ ꯑꯗꯣ ꯇꯣꯉꯥꯟ ꯇꯣꯉꯥꯟꯕ ꯂꯝꯕꯤ ꯊꯣꯡ ꯁꯦꯝꯕꯤꯔꯅꯨ ꯍꯧꯖꯤꯛ, ꯑꯣꯖꯥ ꯔꯥꯀꯦꯁꯣꯔ꯫ ꯂꯝꯕꯤ ꯊꯣꯡ ꯁꯦꯝꯕꯤꯔꯅꯨ꯫ ꯀꯣꯝ ꯇꯧꯒꯦꯔꯥ, ꯄꯨꯈ꯭ꯔꯤ ꯁꯥꯒꯦꯔꯥ, ꯑꯩꯈꯣꯏ ꯏꯔꯣꯏꯔ ꯆꯠꯀꯦꯔꯥ, ꯑꯩꯈꯣꯏ ꯆꯠꯆꯔꯒꯦ, ꯀꯩꯁꯨ ꯀꯥꯏꯗ꯭ꯔꯦꯕ꯫ ꯃꯗꯨ ꯊꯥꯗꯛꯀꯗꯧꯕ ꯄꯩꯁꯥ ꯃꯌꯥꯝꯁꯤꯡꯗꯨ ꯑꯣꯏꯅ IDPꯁꯤꯡꯗꯨ ꯅꯨꯡꯉꯥꯏꯍꯟꯕꯤꯌꯣꯕ ꯀꯣ, IDPꯁꯤꯡꯗꯨ ꯅꯨꯡꯉꯥꯏꯍꯟꯕꯤꯌꯨ ꯀꯣ꯫ ꯑꯣꯖꯥ ꯔꯥꯀꯦꯁꯣꯔ, IDPꯁꯤꯡꯒꯤ ꯑꯃꯨꯛꯇꯪꯗꯤ ꯍꯤꯡꯅꯕ ꯂꯝꯕꯤ ꯁꯤꯟꯕꯤꯈꯣ ꯀꯣ꯫ ꯂꯥꯏꯅꯁꯨ ꯌꯥꯅꯤ, ꯃꯤꯅꯁꯨ ꯌꯥꯅꯦꯕ, ꯑꯣꯖꯥ ꯔꯥꯀꯦꯁꯣꯔ ꯀꯣ꯫ ꯑꯗꯨꯒ ꯀꯅꯥ ꯆꯠꯄ ꯅꯨꯡꯉꯥꯏꯅꯕꯅꯣꯕ? ꯄ꯭ꯔꯖꯥ ꯃꯌꯥꯝ ꯆꯠꯄ ꯅꯨꯡꯉꯥꯏꯅꯕ ꯂꯝꯕꯤ ꯁꯦꯝꯃꯒ ꯁꯣꯝ ꯅꯥꯀꯟꯗꯅ IDP ꯃꯌꯥꯝ ꯑꯃ ꯆꯔꯥ ꯍꯦꯜꯂꯒ ꯅꯠꯇ꯭ꯔꯒꯅ ꯃꯤ ꯚꯤꯈ꯭ꯌꯥꯔꯤ ꯑꯣꯏꯅ ꯅꯤꯔꯒ ꯂꯥꯟꯖꯦꯟꯅꯔꯒ ꯂꯩꯔꯀꯥꯟꯗ ꯑꯅꯤꯗꯨꯒꯤ ꯑꯣꯏꯕ ꯀꯝꯄꯦꯔꯤꯖꯟ ꯀꯩꯅꯣꯕ, ꯑꯣꯖꯥ ꯔꯥꯀꯦꯁꯣꯔ? ꯁꯅꯥꯅ ꯍꯩꯔꯒ ꯁꯦꯝꯕ ꯐꯥꯎꯕꯗ, ꯁꯅꯥꯅ ꯌꯣꯝꯃꯒ ꯂꯩꯔꯦ ꯍꯥꯏꯕꯗꯨ ꯐꯥꯎꯕꯗ ꯁꯣꯝ ꯅꯥꯀꯟꯗ ꯉꯁꯥꯏꯒꯤ ꯆꯔꯥ ꯍꯦꯟꯕ ꯅꯤꯄꯥꯗꯣ, ꯑꯩꯈꯣꯏ ꯊꯪꯅꯕ ꯃꯆꯤꯟ ꯃꯅꯥꯎ ꯄꯤꯕꯥ ꯑꯍꯨꯝ ꯄꯣꯛꯃꯤꯟꯅꯕꯗ, ꯅꯤꯄꯥ ꯑꯅꯤ ꯑꯍꯨꯝ ꯄꯣꯛꯃꯤꯟꯅꯕꯗ, ꯃꯆꯤꯟ ꯃꯅꯥꯎ ꯑꯅꯤ ꯑꯃꯅ ꯁꯅꯥꯅ ꯌꯣꯝꯃ ꯅꯨꯡꯉꯥꯏꯔꯒ, ꯃꯆꯤꯟ ꯃꯅꯥꯎ ꯑꯃꯅ ꯁꯣꯝ ꯅꯥꯀꯟꯗ ꯚꯤꯈ꯭ꯌꯥ ꯅꯤꯔꯒ ꯂꯥꯟꯖꯦꯟꯅꯔꯒ ꯆꯔꯥ ꯍꯦꯜꯂꯒ ꯆꯠꯇꯅ ꯂꯩꯔꯀꯥꯟꯗ ꯃꯗꯣ ꯄꯩꯁꯥ ꯄꯥꯏꯔꯤꯕ ꯑꯅꯤꯗꯨꯒꯤ ꯑꯅꯤꯗꯣ ꯑꯩꯈꯣꯏ ꯄꯥꯞ ꯄꯨꯅꯦꯕ, ꯑꯣꯖꯥ ꯔꯥꯀꯦꯁꯣꯔꯀꯣ꯫ ꯑꯗꯨꯅ ꯂꯩꯔꯤꯕ ꯂꯩꯉꯥꯛꯁꯤꯅ ꯇꯧꯅꯤꯡꯕ, ꯁꯦꯝꯅꯤꯡꯕ, ꯁꯥꯅꯤꯡꯕ ꯗꯤꯕꯂꯞꯃꯦꯟ ꯌꯥꯎꯗ ꯌꯥꯗꯦꯅ ꯐꯅ ꯍꯥꯏꯔꯒꯁꯨ, ꯁꯣꯝ ꯅꯥꯀꯟꯗ ꯍꯥ ꯍꯥ ꯀꯥꯝꯅ ꯋꯥꯔ ꯂꯩꯔꯤꯕ ꯄ꯭ꯔꯖꯥꯁꯤꯡꯒꯤ ꯑꯋꯥꯕꯁꯤꯁꯨ ꯈꯔ ꯎꯕꯤꯕ ꯑꯃ ꯆꯪꯉꯤ ꯍꯥꯏꯇꯥꯔꯦ, ꯄ꯭ꯔꯃꯥꯅꯤꯀꯣ꯫ ꯇꯧꯕꯤꯗꯦ ꯍꯥꯏꯕ ꯅꯠꯆꯗꯦꯕꯀꯣ, ꯑꯣꯖꯥ ꯔꯥꯀꯦꯁꯣꯔꯀꯣ꯫ ꯑꯗꯨꯅ ꯗꯤꯕꯂꯞꯃꯦꯟꯁꯨ ꯇꯧꯕꯤꯌꯨ, ꯗꯤꯕꯂꯞꯃꯦꯟꯗ ꯊꯥꯗꯒꯗꯧꯕ ꯄꯩꯁꯥꯁꯤꯡꯗꯨꯒꯤ ꯃꯅꯨꯡꯗꯒꯤ ꯀꯗꯥꯏ ꯖꯒꯥꯗ ꯗꯥꯏꯚꯔꯠ ꯇꯧꯕꯤꯔꯀꯥꯟꯗ, ꯃꯤꯌꯥꯝꯅ ꯌꯥꯕ ꯃꯑꯣꯡꯗ ꯗꯥꯏꯚꯔꯠ ꯇꯧꯕꯤꯔꯀꯥꯟꯗ, ꯁꯤꯁꯤꯅ IDPꯁꯤꯡꯒꯤ ꯑꯣꯏꯅ ꯁ꯭ꯄꯦꯁꯦꯜ ꯑꯣꯏꯅ ꯑꯩꯈꯣꯏ ꯇꯧꯔꯅꯤ, ꯁꯦꯝꯃꯅꯤ, ꯁꯥꯔꯅꯤ, ꯇꯧꯕꯤꯌꯨ, ꯀꯩꯁꯨ ꯀꯥꯏꯗꯦꯕꯀꯣ꯫ ꯌꯥꯝꯅ ꯂꯤꯃꯤꯇꯦꯠ, ꯀꯔꯣꯔ ꯈꯔ, ꯀꯔꯣꯔ ꯈꯔ, ꯀꯔꯣꯔ ꯈꯔ, ꯀꯔꯣꯔ ꯈꯔ, ꯀꯔꯣꯔ ꯈꯔ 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 ꯀꯣ, ꯂꯥꯛ ꯂꯥꯛ ꯈꯔ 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 ꯈꯔꯗꯨꯅ IDPꯁꯤꯡꯒꯤ ꯊꯋꯥꯏꯁꯦ ꯄꯦꯜꯂꯗ꯭ꯔꯕ, ꯑꯣꯖꯥ ꯔꯥꯀꯦꯁꯣꯔꯀꯣ? ꯑꯗꯨꯅ ꯑꯩꯅ ꯎꯖꯕꯗ ꯃꯣꯔꯦꯗꯒꯤ ꯂꯥꯛꯄ IDPꯁꯤꯡꯒꯤ ꯃꯅꯨꯡꯗ ꯄꯦꯁꯦꯟ ꯑꯃ ꯀꯣ, BP stroke ꯇꯧꯔꯛꯄꯗꯒꯤ ꯀꯣ, ꯂꯥꯌꯦꯡꯅꯕ ꯍꯣꯠꯅꯕ ꯃꯇꯝꯗ ꯀꯥꯔꯗ ꯄꯥꯏꯅ ꯄꯥꯏꯅ, ꯀꯥꯔꯗ ꯄꯥꯏꯅ ꯄꯥꯏꯅ, ꯂꯤꯃꯤꯇꯦꯁꯟ ꯃꯥꯏ ꯀꯥꯔꯗꯇꯣ ꯂꯨꯄꯥ 30,000, 40,000 ꯗꯒꯤ ꯆꯤꯡꯕ ꯌꯥꯔꯣꯏ ꯍꯥꯏꯔꯛꯄꯗꯒꯤ ꯀꯣ, ꯂꯨꯄꯥ ꯂꯥꯈ 7-8 ꯆꯤꯡꯁꯤꯜꯂꯀꯥꯟꯗ ꯃꯤꯗꯨꯅ ꯊꯦꯡꯅꯈꯤꯕ ꯑꯋꯥꯕꯗꯣ, ꯃꯤ ꯈꯨꯗꯤꯡ ꯆꯠꯂꯒ ꯚꯤꯈ꯭ꯌꯥꯔꯤ ꯅꯤꯕ ꯆꯠꯂꯦꯕ ꯑꯩꯈꯣꯏꯀꯣ꯫ ꯑꯃꯗ ꯃꯇꯦꯡ ꯄꯥꯡꯕꯤꯌꯨ, ꯑꯃꯗ ꯃꯇꯦꯡ ꯄꯥꯡꯕꯤꯌꯨ, ꯑꯃꯗ ꯃꯇꯦꯡ ꯄꯥꯡꯕꯤꯌꯨ ꯀꯣ꯫ ꯊꯋꯥꯏꯁꯨ ꯀꯟꯅꯤꯡꯕ ꯑꯣꯏꯅ ꯇꯧꯕ꯫ ꯂꯥꯟꯖꯦꯟꯅ ꯂꯥꯛꯄ ꯀꯥꯡꯕꯨꯁꯤꯅ ꯂꯨꯄꯥ ꯂꯥꯈ 5-6 ꯀꯥꯏ ꯊꯤꯅꯤ, ꯑꯣꯖꯥ ꯔꯥꯀꯦꯁꯣꯔ? ꯑꯗꯨꯅ ꯁ꯭ꯇꯦꯛ ꯍꯣꯜꯗꯔ ꯂꯩꯔꯤꯕ, CSO ꯂꯩꯔꯤꯕ ꯃꯌꯥꯝ, CSOꯁꯤꯡꯁꯤꯁꯨ ꯄꯩꯁꯥ ꯄꯥꯏꯕꯁꯨ ꯅꯠꯇꯦ, ꯅꯠꯇ꯭ꯔꯣ? ꯃꯤꯌꯥꯝꯒꯤꯗ ꯊꯕꯛ ꯇꯧꯔꯤꯕ ꯁꯤ ꯁ꯭ꯇꯦꯛ ꯍꯣꯜꯗꯔ ꯃꯌꯥꯝꯁꯤꯡꯁꯤꯁꯨ ꯇꯣꯂꯣꯞ ꯆꯥꯕꯁꯨ ꯅꯠꯇꯦ꯫ ꯃꯣꯏ ꯃꯣꯏꯗ ꯆꯠꯂꯀꯥꯟꯗ ꯑꯉꯝ ꯑꯉꯝꯕ, ꯅꯪꯅ ꯃꯇꯦꯡ ꯈꯔ ꯄꯥꯡꯕꯤꯌꯨ, ꯃꯇꯦꯡ ꯈꯔ ꯄꯥꯡꯕꯤꯌꯨ ꯀꯥꯏꯅ ꯃꯌꯥꯝꯅ ꯅꯤꯈꯤꯕ ꯃꯌꯥꯝꯗꯨ ꯑꯩ ꯃꯤꯠꯇ ꯎꯔ ꯂꯩꯌꯦꯕ, ꯑꯣꯖꯥ ꯔꯥꯀꯦꯁꯣꯔꯀꯣ꯫ ꯑꯗꯨꯒꯨꯝꯕ IDPꯁꯤꯡꯒꯤ ꯊꯦꯡꯅꯔꯤꯕ ꯑꯋꯥꯕꯁꯤꯗꯤ, ꯑꯣꯖꯥ ꯔꯥꯀꯦꯁꯣꯔ, ꯉꯁꯤ ꯃꯣꯏꯅ ꯁꯦꯠꯂꯤꯕ ꯐꯤꯔꯣꯟꯁꯦ, ꯉꯁꯤ IDPꯁꯤꯡꯁꯤꯗꯤ ꯐꯣꯇꯣꯗ ꯎꯔꯤꯕ ꯑꯍꯜ ꯂꯃꯟꯁꯤꯡꯅ ꯁꯦꯠꯂꯤꯕ ꯐꯤꯔꯣꯟꯁꯦ, ꯀꯣ, ꯁꯤ ꯑꯅꯤ ꯁꯨꯅ ꯀꯩꯁꯨ ꯂꯩꯔꯝꯗꯕ ꯌꯥꯎꯔꯝꯒꯅꯦꯕꯀꯣ꯫ ꯁꯦꯠꯂꯤꯕ ꯐꯤꯔꯣꯟꯁꯦ ꯃꯌꯨꯝꯗ ꯁꯨꯝ ꯂꯩꯕ, ꯑꯣꯐꯤꯁꯇ ꯂꯥꯛꯄꯗ ꯑꯗꯨꯝ ꯁꯦꯠꯄ, ꯂꯝꯕꯤ ꯆꯠꯄꯗ ꯑꯗꯨꯝ ꯁꯦꯠꯄ, ꯑꯗꯨꯒꯨꯝꯕ ꯐꯤꯔꯣꯟ ꯑꯅꯤ ꯁꯨꯗꯅ ꯁꯦꯠꯄ ꯑꯗꯨꯒꯨꯝꯕ ꯑꯍꯜ ꯂꯃꯟ ꯃꯌꯥꯝ ꯑꯣꯏꯔꯝꯈꯤꯅꯦꯕꯀꯣ꯫ ꯀꯣ, ꯑꯁꯨꯝ ꯅꯥꯀꯟꯗꯅ ꯉꯁꯥꯏꯒꯤ ꯑꯩꯈꯣꯏꯅ ꯑꯁꯨꯝ ꯅꯥꯀꯟꯗꯅ AC ꯔꯨꯝꯗ ꯐꯝꯒꯥꯏꯔꯒ, ꯑꯗꯒꯤ ꯁꯤꯁꯇꯦꯝ ꯄꯥꯏꯔꯒ, ꯂꯨꯄꯥ ꯂꯥꯈ 30,000 ꯊꯥꯔꯕꯅꯤ, 40 ꯊꯥꯔꯕꯅꯤ, ꯑꯗꯨꯅ ꯂꯥꯏꯐꯁꯨ ꯌꯥꯝ ꯅꯠꯇ꯭ꯔꯤꯕ, ꯑꯣꯖꯥ ꯔꯥꯀꯦꯁꯣꯔꯀꯣ꯫ ꯑꯗꯨꯅ ꯂꯩꯔꯤꯕ IDPꯁꯤꯡꯒꯤ ꯑꯋꯥꯕꯁꯤꯗꯤ, ꯑꯣꯖꯥ ꯔꯥꯀꯦꯁꯣꯔ, ꯑꯋꯥꯕꯗꯅ ꯑꯋꯥꯕ ꯈꯪꯉꯤ ꯍꯥꯏꯕꯗꯨꯅꯤ ꯀꯣ꯫ ꯑꯗꯨꯅ ꯉꯁꯥꯏꯒꯤ ꯂꯩꯔꯤꯕ ꯐꯤꯕꯝꯁꯦ ꯑꯩꯈꯣꯏ ꯎꯔꯦꯅ, ꯀꯅꯥ ꯀꯅꯥꯅꯣ, ꯀꯅꯥ ꯀꯅꯥꯅꯣ ꯑꯩꯈꯣꯏ MLA ꯃꯃꯤꯡ ꯃꯊꯥꯗꯤ ꯄꯟꯖꯔꯣꯏ ꯀꯣ, ꯂꯝꯄꯥꯛꯇ ꯏꯁꯩ ꯁꯛꯄꯗ ꯄꯩꯁꯥ ꯆꯥꯏꯕ ꯎꯔꯦꯅ, ꯑꯣꯖꯥ ꯔꯥꯀꯦꯁꯣꯔ꯫ ꯎꯕꯤꯔꯝꯃꯅꯤ ꯅꯠꯇ꯭ꯔꯥ? ꯎꯕꯤꯔꯝꯃꯅꯤ꯫ ꯍꯦꯛꯇ 20 ꯆꯠꯄꯤꯔꯥ, 500 ꯆꯠꯄꯤꯔꯥ, 1000 ꯆꯠꯄꯤꯔꯥ, 50 ꯆꯠꯄꯤꯔꯥ ꯈꯪꯖꯗꯦꯀꯣ꯫ ꯑꯗꯨꯛ ꯌꯥꯝꯅ ꯄꯥꯛꯈ꯭ꯔꯕ ꯂꯝꯄꯥꯛꯇꯨꯗ ꯆꯥꯏꯕ ꯃꯇꯝꯗ ꯂꯝꯄꯥꯛꯇꯣ ꯄꯩꯁꯥꯅ ꯄꯨꯡꯉꯧ ꯉꯧꯅ ꯎꯏꯌꯦꯕꯀꯣ꯫ ꯑꯗꯨꯒꯤ ꯄꯩꯁꯥ ꯃꯌꯥꯝꯗꯣ ꯑꯗꯨꯗ ꯆꯥꯏꯗꯣꯏ ꯁꯔꯨꯛꯄꯨꯗꯤ ꯏꯃꯥ ꯏꯕꯦꯟ ꯃꯌꯥꯝꯗꯨꯒꯤ ꯄꯤꯐꯝ ꯊꯣꯛꯄ, ꯀꯠꯐꯝ ꯊꯣꯛꯄ ꯈꯔ ꯀꯠꯄꯤꯔꯝꯃꯒ ꯀꯣ, ꯀꯠꯄꯤꯔꯝꯃꯒ ꯑꯌꯥꯝꯕꯅ IDPꯁꯤꯡꯅ ꯀꯠꯊꯣꯛꯄꯤꯔꯗꯤ, ꯏꯁꯣꯔꯅ ꯌꯥꯅꯤꯅ꯫ ꯃꯤꯌꯥꯝꯅ ꯕꯣꯔ ꯄꯤꯔꯛꯇ꯭ꯔꯁꯨ ꯏꯁꯣꯔꯅꯁꯨ ꯄꯤꯅꯤ ꯀꯩꯅꯣ, ꯑꯣꯖꯥ ꯔꯥꯀꯦꯁꯣꯔ꯫ ꯑꯗꯨꯅ ꯁꯤꯒꯨꯝꯕ ꯌꯥꯝ ꯍꯥꯏꯅꯤꯡꯕ ꯂꯩ꯫ ꯍꯣꯏ, ꯇꯧꯕ ꯉꯝꯕꯒꯤ ꯇꯧꯅꯖꯕꯅꯤ, ꯑꯩꯈꯣꯏ ꯀꯩꯁꯨ ꯍꯥꯏꯖꯔꯣꯏ꯫ ꯇꯧꯅꯕꯤꯌꯨ, ꯀꯩꯁꯨ ꯀꯥꯏꯗꯦ꯫ ꯄꯩꯁꯥ ꯆꯥꯏꯒꯦꯔꯥ, ꯂꯨꯍꯣꯡ ꯈꯣꯡꯗꯣꯡꯕꯗ ꯃꯤ ꯏꯄꯥ ꯏꯄꯨꯒꯤ ꯂꯩꯖꯔꯛꯄ ꯀꯨꯟꯗꯣꯅ ꯂꯦꯡꯕ ꯄꯣꯠꯇꯣ ꯁꯅꯥ ꯂꯦꯡꯈꯠꯂꯛꯀꯨꯝ ꯇꯧ, ꯄꯩꯁꯥ ꯄꯥꯏꯕ ꯀꯥꯡꯕꯨ ꯇꯧꯔꯤ ꯊꯕꯛꯁꯦ꯫ ꯑꯗꯨꯅ ꯂꯥꯏꯔꯕꯅ ꯈꯝ ꯊꯦꯡꯅ ꯂꯥꯏꯔꯕꯅ ꯃꯁꯤꯡ ꯌꯥꯝꯈꯠꯂꯀꯥꯟꯗ ꯄꯩꯁꯥ ꯄꯥꯏꯕ ꯃꯣꯏ ꯈꯔꯅ ꯅꯨꯡꯉꯥꯏꯅ ꯍꯤꯡꯍꯧꯅꯤ ꯍꯥꯏꯕꯗꯨꯗꯤ ꯇꯧꯕꯤꯒꯅꯨ, ꯑꯣꯖꯥ ꯔꯥꯀꯦꯁꯣꯔꯀꯣ꯫ ꯑꯩꯈꯣꯏ ꯂꯥꯏꯔꯕꯁꯤꯅ ꯃꯑꯣꯡ ꯇꯥꯔꯛꯇ꯭ꯔꯗꯤ, ꯆꯥꯅ ꯊꯛꯅꯕ ꯂꯩꯔꯛꯇ ꯇꯥꯔꯒꯗꯤ ꯀꯣ, ꯗꯤꯁꯦꯝꯕꯔꯒꯤ ꯇꯥꯔꯤꯛ 12 ꯅꯨꯄꯤ ꯂꯥꯟ ꯊꯦꯡꯈꯥꯡ ꯅꯥꯏꯅ ꯑꯩꯈꯣꯏ ꯆꯥꯛ ꯇꯥꯡꯕ ꯊꯧꯗꯣꯛ ꯊꯣꯛꯈꯤꯕꯗꯣ, ꯑꯣꯖꯥ ꯔꯥꯀꯦꯁꯣꯔ, ꯅꯤꯡꯁꯤꯡꯕ ꯑꯃ ꯆꯨꯝꯃꯤ ꯑꯩꯈꯣꯏꯀꯣ꯫ ꯂꯩꯇ ꯂꯥꯏꯔꯕꯁꯤꯅ ꯃꯁꯤꯡ ꯍꯦꯟꯖꯜꯂꯛ ꯇꯥꯔꯒꯗꯤ ꯑꯉꯝ ꯑꯊꯧ ꯕꯤꯜꯗꯤꯡ ꯃꯊꯣꯟ ꯃꯊꯣꯟ ꯁꯥꯔꯤ ꯀꯥꯡꯕꯨꯁꯤꯡꯁꯦ ꯑꯩꯈꯣꯏ ꯏꯪꯅ ꯅꯨꯡꯉꯥꯏꯅ ꯂꯩꯕ ꯐꯪꯉꯣꯏꯕꯀꯣ꯫ ꯑꯗꯨꯅ ꯂꯩꯔꯤꯕ ꯐꯤꯕꯝꯁꯦ ꯑꯩꯈꯣꯏ ꯅꯨꯡꯉꯥꯏꯇꯦ꯫ ꯑꯗꯨꯅ ꯑꯋꯥꯕꯗꯤ ꯑꯋꯥꯕꯗꯅ ꯈꯪꯉꯤ, ꯑꯣꯖꯥ ꯔꯥꯀꯦꯁꯣꯔ꯫ ꯑꯗꯨꯅ ꯑꯩꯈꯣꯏ IDPꯁꯤꯡꯒꯤ ꯑꯋꯥꯕꯁꯤꯗꯤ ꯑꯩꯈꯣꯏ ꯏꯁꯥꯅ ꯊꯦꯡꯅꯖꯔꯨꯕ ꯈꯔ ꯂꯩꯕꯅꯤꯅ ꯑꯩꯈꯣꯏ ꯏꯁꯥꯅ ꯈꯪꯖꯩ꯫ ꯑꯗꯨꯅ ꯁꯤꯒꯨꯝꯕ ꯃꯌꯥꯝꯁꯤꯡꯁꯦ ꯂꯩꯔꯤꯕ ꯂꯩꯉꯥꯛꯁꯤꯅ ꯀꯣ ꯌꯥꯝ ꯀꯨꯞꯅ ꯌꯦꯡꯕꯤꯔꯀꯥꯟꯗ ꯑꯩꯈꯣꯏ ꯌꯥꯝ ꯏꯪꯅ ꯗꯤꯁꯤꯖꯟ ꯂꯧꯕꯤꯕ ꯑꯃ ꯆꯪꯉꯦ ꯍꯥꯏꯕ ꯋꯥꯐꯝꯁꯦ ꯁꯨꯃꯥꯏꯅ ꯊꯝꯖꯒꯦ, ꯑꯣꯖꯥ ꯔꯥꯀꯦꯁꯣꯔ꯫ ꯑꯣꯀꯦ, ꯌꯥꯝꯅ ꯃꯔꯤꯛ ꯆꯨꯝꯕ ꯋꯥꯐꯝꯅꯤ, ꯑꯣꯖꯥ꯫ ꯑꯩꯈꯣꯏꯒꯤ IDPꯁꯤꯡꯒꯤ ꯃꯇꯥꯡꯗ ꯊꯝꯕꯤꯔꯤꯕ ꯑꯩꯈꯣꯏꯒꯤ ꯏꯁꯥꯒꯤ ꯌꯨꯝꯐꯝ ꯂꯩꯇ꯭ꯔꯤꯉꯩꯗ ꯌꯨꯝ ꯁꯥꯔꯨꯔꯣꯅ ꯄꯩꯁꯥ ꯄꯤꯔꯛꯏꯕ, ꯆꯠꯐꯝ ꯂꯝꯕꯤꯐꯥꯎ ꯊꯤꯡꯉꯤꯉꯩꯁꯤꯗ ꯄꯩꯁꯥ ꯄꯤꯔꯛꯄꯒꯤ ꯃꯇꯥꯡꯗ ꯉꯔꯥꯡ ꯍꯟꯗꯣꯛꯈ꯭ꯔꯦ ꯍꯥꯏꯕꯒꯤ ꯃꯇꯥꯡꯁꯦ ꯑꯣꯖꯥꯅ ꯌꯥꯝ ꯃꯔꯤꯛ ꯆꯨꯝꯅ ꯊꯝꯕꯤ, ꯑꯣꯖꯥ꯫ ꯑꯗꯨꯒ ꯂꯥꯁꯠꯂꯤ